ꯁꯣ, ꯉꯁꯤꯒꯤ ꯇꯣꯄꯤꯛ ꯑꯁꯤꯅ ꯕꯥꯏꯑꯣꯃꯣꯂꯤꯀ꯭ꯌꯨꯜꯁꯅꯤ, ꯀ꯭ꯂꯥꯁ 12ꯀꯤ꯫ ꯁꯣ, ꯐꯥꯔꯁꯇ ꯑꯩꯈꯣꯏꯅ ꯕꯥꯏꯑꯣꯃꯣꯂꯤꯀ꯭ꯌꯨꯜꯁ ꯍꯥꯏꯔꯒꯗꯤ ꯀꯔꯤꯕꯨ ꯈꯪꯅꯩ ꯍꯥꯏꯕꯗꯨꯅꯤꯀꯣ ꯗꯤꯐꯥꯏꯟ ꯇꯧꯗꯣꯏꯁꯦ꯫ ꯁꯣ, ꯕꯥꯏꯑꯣꯃꯣꯂꯤꯀ꯭ꯌꯨꯜꯁ ꯍꯥꯏꯔꯒꯗꯤ any molecules produced by living organism, ꯁꯨꯃꯥꯏꯅ ꯗꯤꯐꯥꯏꯟ ꯇꯧꯋꯤꯀꯣ꯫ ꯁꯣ, ꯏꯔꯒꯦꯀꯣ, any molecules produced by produced by living organism, ꯁꯤꯕꯨ ꯑꯩꯈꯣꯏꯅ ꯕꯥꯏꯑꯣꯃꯣꯂꯤꯀ꯭ꯌꯨꯜꯁ ꯍꯥꯏꯔꯒ ꯗꯤꯐꯥꯏꯟ ꯇꯧꯋꯤꯀꯣ꯫ ꯑꯦꯛꯖꯥꯝꯄꯜ ꯑꯣꯏꯅ ꯍꯥꯏꯔꯕꯗ, ꯑꯦꯛꯖꯥꯝꯄꯜ ꯑꯣꯏꯅ ꯄ꯭ꯔꯣꯇꯤꯟꯁ, ꯄ꯭ꯔꯣꯇꯤꯟꯁ, ꯀꯥꯔꯕꯣꯍꯥꯏꯗ꯭ꯔꯦꯠꯁ, ꯀꯥꯔꯕꯣꯍꯥꯏꯗ꯭ꯔꯦꯠꯁ, ꯂꯤꯄꯤꯗꯁꯀꯨꯝꯕ, ꯂꯤꯄꯤꯗꯁ, ꯚꯥꯏꯇꯥꯃꯤꯟꯁ, ꯅ꯭ꯌꯨꯀ꯭ꯂꯤꯛ ꯑꯦꯁꯤꯗ, ꯑꯦꯛꯁꯦꯇ꯭ꯔꯥ, ꯃꯈꯣꯏꯁꯤꯡꯁꯤ ꯀꯔꯤꯒꯤꯅꯣ? ꯕꯥꯏꯑꯣꯃꯣꯂꯤꯀ꯭ꯌꯨꯜꯁꯀꯤ ꯑꯦꯛꯖꯥꯝꯄꯜ ꯉꯥꯛꯇꯅꯦ꯫ ꯁꯣ, ꯐꯥꯔꯁꯇ ꯑꯩꯈꯣꯏꯅ ꯍꯧꯖꯤꯛ ꯅꯩꯅꯒꯗꯧꯔꯤꯁꯦ ꯀ꯭ꯂꯥꯁ 12ꯀꯤ ꯆꯦꯞꯇꯔꯒꯤ ꯃꯇꯨꯡ ꯏꯟꯅ ꯐꯥꯔꯁꯇ ꯑꯩꯈꯣꯏ ꯅꯩꯅꯗꯣꯏꯁꯦ ꯀꯥꯔꯕꯣꯍꯥꯏꯗ꯭ꯔꯦꯠꯅꯦꯕꯀꯣ꯫ ꯑꯗꯨꯅ ꯐꯥꯔꯁꯇ ꯏꯔꯣ ꯍꯦꯗꯤꯡꯁꯇ ꯀꯥꯔꯕꯣꯍꯥꯏꯗ꯭ꯔꯦꯠꯁ ꯍꯥꯏꯔꯒ꯫ ꯅꯦꯛꯁ ꯇꯣꯄꯤꯛꯇ ꯀꯥꯔꯕꯣꯍꯥꯏꯗ꯭ꯔꯦꯠꯁ꯫ ꯀꯥꯔꯕꯣꯍꯥꯏꯗ꯭ꯔꯦꯠꯁ꯫ ꯁꯣ, ꯐꯥꯔꯁꯇ ꯑꯔꯤꯕ ꯃꯇꯝꯗ ꯀꯥꯔꯕꯣꯍꯥꯏꯗ꯭ꯔꯦꯠꯁ ꯀꯃꯥꯏꯅ ꯗꯤꯐꯥꯏꯟ ꯇꯧꯒꯦ ꯍꯥꯏꯕ ꯃꯇꯝꯗ ꯃꯣꯏꯁꯦ they define as hydrates of carbon ꯍꯥꯏꯕꯅꯤꯀꯣ꯫ Carbohydrate means hydrates of carbon ꯍꯥꯏꯔꯒ ꯗꯤꯐꯥꯏꯟ ꯇꯧꯋꯦꯕꯀꯣ꯫ ꯑꯗꯨꯅ ꯑꯩ ꯀꯃꯥꯏꯅ ꯗꯤꯐꯥꯏꯟ ꯇꯧꯒꯦꯗꯣ ꯍꯥꯟꯅ ꯏꯔꯒꯦ꯫ They define as hydrates of carbon ꯍꯥꯏꯔꯒ ꯗꯤꯐꯥꯏꯟ ꯇꯧꯋꯦꯕ꯫ Hydrates of carbon having formula, having formula ꯀꯣ, CxH2O y ꯁꯨꯃꯥꯏꯅ ꯗꯤꯐꯥꯏꯟ ꯇꯧꯋꯦ꯫ ꯍꯥꯏꯗ꯭ꯔꯦꯠꯁ ꯍꯥꯏꯔꯒꯗꯤ ꯀꯔꯤ ꯈꯪꯅꯩ ꯑꯩꯈꯣꯏꯅ? ꯋꯥꯇꯔ ꯃꯣꯂꯤꯀ꯭ꯌꯨꯜꯁꯤꯕꯨ ꯍꯥꯏꯗ꯭ꯔꯦꯠꯁ ꯍꯥꯏꯅꯁꯨ ꯈꯪꯅꯩꯀꯣ꯫ ꯑꯗꯨꯅ ꯀꯥꯔꯕꯣꯍꯥꯏꯗ꯭ꯔꯦꯠꯁꯤ ꯑꯔꯤꯕ ꯃꯇꯝꯗꯗꯤ hydrates of carbon having molecular formula CxH2Oy ꯍꯥꯏꯔꯒ ꯁꯨꯃꯥꯏꯅ ꯗꯤꯐꯥꯏꯟ ꯇꯧꯋꯦꯕ꯫ ꯑꯦꯛꯖꯥꯝꯄꯜ ꯑꯣꯏꯅ ꯍꯥꯏꯔꯕꯗ ꯑꯩꯈꯣꯏ ꯌꯦꯡꯁꯤꯀꯣ꯫ ꯑꯦꯛꯖꯥꯝꯄꯜ ꯑꯣꯏꯅ ꯐꯥꯔꯁꯇ ꯑꯦꯛꯖꯥꯝꯄꯜꯁꯦ ꯒ꯭ꯂꯨꯀꯣꯁꯇ ꯌꯦꯡꯉꯁꯤ꯫ ꯐꯥꯔꯁꯇ ꯑꯦꯛꯖꯥꯝꯄꯜꯗ ꯒ꯭ꯂꯨꯀꯣꯁ ꯍꯥꯏꯔꯣ꯫ ꯒ꯭ꯂꯨꯀꯣꯁꯁꯦ ꯃꯣꯂꯤꯀꯨꯂꯔ ꯐꯣꯔꯃꯨꯂꯥ ꯀꯃꯥꯏꯅ ꯑꯣꯏ? C6H12O6ꯅꯦꯕ ꯒ꯭ꯂꯨꯀꯣꯁꯀꯤ ꯃꯣꯂꯤꯀꯨꯂꯔ ꯐꯣꯔꯃꯨꯂꯥꯁꯦ꯫ ꯁꯤꯒꯤ ꯒ꯭ꯂꯨꯀꯣꯁꯀꯤ ꯃꯣꯂꯤꯀꯨꯂꯔ ꯐꯣꯔꯃꯨꯂꯥ C6H12O6ꯁꯤ ꯀꯃꯥꯏꯅ ꯑꯃꯨꯛ ꯏꯕ ꯌꯥꯏ? ꯁꯨꯃꯥꯏꯅ ꯏꯕ ꯌꯥꯏꯕ, ꯗꯦꯠ ꯏꯁ ꯀꯣ, C6, ꯁꯤꯒꯤ H12O6ꯁꯤ ꯋꯥꯇꯔꯒꯤ ꯐꯣꯔꯝꯗ, ꯃꯤꯟꯁ ꯀꯥꯔꯕꯣꯍꯥꯏꯗ꯭ꯔꯦꯠꯀꯤ ꯁꯤꯒꯤ ꯐꯣꯔꯃꯨꯂꯥꯁꯤ ꯇꯥꯔꯛꯅꯕ ꯁꯤꯒꯤ ꯐꯣꯔꯝꯗ ꯏꯕ ꯌꯥꯏꯕ꯫ ꯀꯃꯥꯏꯅ ꯏꯕ ꯌꯥꯏ? H2O ꯀꯌꯥ ꯏꯕ ꯌꯥꯏ? 6 ꯍꯥꯏꯔꯒ ꯏꯕ ꯌꯥꯏꯑꯕ꯫ ꯑꯗꯨ ꯑꯣꯏꯕ ꯇꯥꯔꯒꯗꯤ ꯅꯪ ꯍꯧꯖꯤꯛ ꯁꯤ ꯕ꯭ꯔꯦꯀꯦꯠ ꯍꯥꯡꯗꯣꯛꯄ ꯃꯇꯝꯗ C6H12O6 ꯇꯥꯅꯦꯕ꯫ ꯁꯤ ꯑꯣꯏꯕ ꯇꯥꯔꯒꯗꯤ ꯀꯅꯥꯒꯤ ꯐꯣꯔꯃꯨꯂꯥ ꯐꯣꯂꯣ ꯇꯧꯔꯦ? ꯀꯥꯔꯕꯣꯍꯥꯏꯗ꯭ꯔꯦꯠꯁꯀꯤ ꯐꯣꯔꯃꯨꯂꯥꯁꯦ ꯁꯦꯇꯤꯁꯐꯥꯏ ꯑꯣꯏꯔꯦꯕ, ꯃꯤꯟꯁ ꯒ꯭ꯂꯨꯀꯣꯁꯁꯤ ꯀꯥꯔꯕꯣꯍꯥꯏꯗ꯭ꯔꯦꯠꯁꯅꯤ ꯍꯥꯏꯕꯁꯤ ꯌꯥꯔꯦꯕ꯫ ꯌꯥꯏꯀꯣ? ꯑꯅꯗꯔ ꯑꯦꯛꯖꯥꯝꯄꯜ ꯌꯦꯡꯁꯤ ꯑꯩꯈꯣꯏꯅ ꯁꯨꯀ꯭ꯔꯣꯁ, ꯁꯨꯀ꯭ꯔꯣꯁ ꯆꯤꯅꯤꯀꯣ, ꯃꯥꯒꯤ ꯐꯣꯔꯃꯨꯂꯥꯅ ꯀꯅꯥꯅꯣ? C12H22O11꯫ ꯌꯥꯏꯀꯣ? ꯁꯤꯅ ꯁꯨꯀ꯭ꯔꯣꯁꯀꯤ ꯐꯣꯔꯃꯨꯂꯥꯅꯤ꯫ ꯁꯤꯁꯨ ꯆꯞ ꯃꯥꯟꯅꯅ ꯉꯁꯥꯏ ꯑꯗꯨꯃꯥꯏꯅ ꯏꯕ ꯌꯥꯔꯛꯀꯅꯦꯕ꯫ ꯀꯃꯥꯏꯅ ꯏꯔꯛꯀꯅꯤ ꯌꯦꯡꯉꯨꯀꯣ꯫ C12H2O11 ꯍꯥꯏꯔ ꯏꯔꯛꯄ ꯌꯥꯔꯛꯀꯅꯦꯕ꯫ ꯁꯤ ꯕ꯭ꯔꯦꯀꯦꯠ ꯍꯥꯡꯗꯣꯛꯄ ꯃꯇꯝꯗ ꯅꯪ ꯍꯥꯟꯅꯒꯤ ꯐꯣꯔꯃꯨꯂꯥ C12H22O11ꯁꯤ ꯆꯞ ꯃꯥꯟꯅꯅ ꯇꯥꯅꯦꯕ꯫ ꯑꯗꯨꯅ ꯁꯤꯁꯨ ꯀꯅꯥꯒꯤ ꯐꯣꯔꯃꯨꯂꯥꯒꯤ ꯐꯣꯔꯝꯗꯅꯣ? ꯁꯤꯒꯤ CXH2OYꯒꯤ ꯐꯣꯝꯗꯅꯦꯕ꯫ ꯑꯗꯨꯃꯛꯅ ꯃꯔꯝ ꯑꯣꯏꯔꯒ ꯁꯨꯀ꯭ꯔꯣꯁꯁꯤꯁꯨ ꯀꯥꯔꯕꯣꯍꯥꯏꯗ꯭ꯔꯦꯠꯁꯅꯤ ꯍꯥꯏꯕꯁꯤ ꯌꯥꯒꯅꯦꯕ, ꯁꯦꯇꯤꯁꯐꯥꯏ ꯑꯣꯏꯔꯦꯕꯀꯣ ꯀꯥꯔꯕꯣꯍꯥꯏꯗ꯭ꯔꯦꯠꯁꯀꯤ ꯗꯤꯐꯤꯅꯤꯁꯟꯁꯦ꯫ ꯑꯗꯨꯅ ꯒ꯭ꯂꯨꯀꯣꯁꯀ ꯁꯨꯀ꯭ꯔꯣꯁꯀꯗꯤ ꯅꯪ ꯀꯥꯔꯕꯣꯍꯥꯏꯗ꯭ꯔꯦꯠꯁꯅꯤ ꯍꯥꯏꯕꯁꯤ ꯃꯥꯒꯤ ꯗꯤꯐꯤꯅꯤꯁꯟꯁꯤ ꯁꯦꯇꯤꯁꯐꯥꯏ ꯑꯣꯏꯔꯦ, ꯌꯥꯔꯅꯤꯀꯣ꯫ ꯕꯠ ꯁꯝ, ꯑꯩ ꯈꯤꯇꯪ ꯆꯤꯡꯊꯣꯛꯀꯦꯀꯣ꯫ ꯑꯗꯨꯕꯨ ꯑꯇꯣꯞꯄ ꯑꯦꯛꯖꯥꯝꯄꯜ ꯌꯦꯡꯁꯦꯕꯀꯣ꯫ ꯐꯣꯔ ꯑꯦꯛꯖꯥꯝꯄꯜ, ꯑꯦꯁꯤꯇꯤꯛ ꯑꯦꯁꯤꯠ ꯂꯧꯁꯤ꯫ Acetic acid, acetic acid, acetic acid ꯍꯥꯏꯔꯒꯗꯤ CH3COOHꯅꯦꯕ꯫ ꯁꯤꯒꯤꯁꯦ ꯑꯩ ꯄꯨꯂꯞ ꯑꯣꯏꯅ ꯏꯔꯛꯀꯦꯀꯣ꯫ ꯀꯥꯔꯕꯣꯟ ꯀꯌꯥꯅꯣ? ꯀꯥꯔꯕꯣꯟ ꯑꯅꯤ, ꯁꯣ C2꯫ Hydrogen ꯀꯌꯥꯅꯣ? ꯁꯤꯒꯤ ꯑꯍꯨꯝꯁꯤꯒ ꯁꯤꯒ ꯍꯥꯏꯗ꯭ꯔꯣꯖꯦꯟ ꯃꯔꯤ꯫ ꯑꯣꯛꯁꯤꯖꯦꯟ ꯀꯌꯥꯅꯣ? ꯑꯣꯛꯁꯤꯖꯦꯟ ꯑꯅꯤ꯫ ꯁꯨꯃꯥꯏꯅ ꯏꯒꯦꯕ꯫ ꯅꯪ ꯁꯨꯃꯥꯏꯅ ꯏꯕ ꯇꯥꯔꯒꯗꯤ ꯅꯪ ꯉꯁꯥꯏꯒꯤ ꯐꯣꯔꯃꯨꯂꯥ CX, ꯁꯤꯒꯤ ꯐꯣꯔꯃꯨꯂꯥ ꯑꯁꯤꯒꯤ ꯃꯑꯣꯡꯗ ꯁꯥꯒꯠꯄ ꯌꯥꯔꯅꯦꯕ꯫ ꯌꯦꯡꯉꯨꯀꯣ, C2 H2O 2 ꯍꯥꯏꯔ ꯁꯨꯃꯥꯏꯅ ꯁꯥꯒꯠꯄ ꯌꯥꯔꯦꯕ꯫ ꯈꯪꯉꯣꯏꯀꯣ? ꯑꯗꯨꯕꯨ ꯃꯁꯤꯒꯤ ꯑꯦꯁꯤꯇꯤꯛ ꯑꯦꯁꯤꯠꯁꯤꯗꯤ ꯀꯥꯔꯕꯣꯍꯥꯏꯗ꯭ꯔꯦꯠꯁꯂꯥ? ꯀꯥꯔꯕꯣꯍꯥꯏꯗ꯭ꯔꯦꯠꯁ ꯅꯠꯇꯦꯕꯀꯣ, ꯁꯤꯗꯤ ꯀꯩꯅꯣ? ꯁꯤꯝꯄꯜ ꯑꯦꯁꯤꯠꯅꯦꯕ꯫ ꯑꯗꯨꯅ ꯃꯔꯝ ꯑꯣꯏꯔꯒ ꯁꯤꯒꯤ ꯀꯥꯔꯕꯣꯍꯥꯏꯗ꯭ꯔꯦꯠꯁꯀꯤ ꯗꯤꯐꯤꯅꯤꯁꯟ ꯃꯤꯟꯁ ꯐꯣꯔꯃꯨꯂꯥꯗ CXH2OY ꯂꯩꯒꯅꯤ ꯍꯥꯏꯕꯁꯤ ꯃꯇꯝ ꯆꯨꯞꯄꯗ ꯆꯨꯝꯗꯦ ꯍꯥꯏꯕꯗꯨ ꯁꯤꯗꯒꯤ ꯑꯩꯈꯣꯏꯅ ꯈꯪꯉꯦꯕ꯫ ꯁꯤꯒꯤ ꯑꯦꯛꯖꯥꯝꯄꯜ ꯑꯃꯅꯤꯀꯣ, ꯑꯦꯁꯤꯇꯤꯛ ꯑꯦꯁꯤꯠꯁꯤꯅ꯫ ꯃꯔꯝꯗꯤ ꯁꯤꯒꯤ ꯑꯦꯁꯤꯇꯤꯛ ꯑꯦꯁꯤꯠꯁꯤ ꯃꯥꯒꯤ ꯐꯣꯔꯃꯨꯂꯥꯒꯤ ꯃꯇꯨꯡ ꯏꯟꯅꯗꯤ ꯁꯦꯇꯤꯁꯐꯥꯏ ꯑꯣꯏ꯫ ꯇꯧꯕꯇꯕꯨ ꯑꯦꯁꯤꯇꯤꯛ ꯑꯦꯁꯤꯠꯁꯤꯗꯤ ꯀꯥꯔꯕꯣꯍꯥꯏꯗ꯭ꯔꯦꯠꯁꯂꯥ? ꯀꯥꯔꯕꯣꯍꯥꯏꯗ꯭ꯔꯦꯠꯁ ꯅꯠꯇ꯭ꯔꯦ, ꯑꯦꯁꯤꯠꯅꯤ꯫ ꯑꯗꯨꯅ ꯁꯤꯒꯤ ꯃꯇꯥꯡꯁꯤꯗ ꯀꯥꯔꯕꯣꯍꯥꯏꯗ꯭ꯔꯦꯠꯀꯤ ꯗꯤꯐꯤꯅꯤꯁꯟꯁꯦ ꯂꯥꯟꯕ ꯍꯧꯔꯛꯑꯦ꯫ ꯌꯥꯔꯦꯀꯣ, ꯑꯇꯣꯞꯄ ꯑꯦꯛꯖꯥꯝꯄꯜ ꯑꯃꯨꯛ ꯌꯦꯡꯁꯤꯀꯣ꯫ ꯑꯇꯣꯞꯄ ꯑꯦꯛꯖꯥꯝꯄꯜꯗ ꯔꯦꯝꯅꯣꯁ ꯍꯥꯏꯕ ꯀꯥꯔꯕꯣꯍꯥꯏꯗ꯭ꯔꯦꯠꯁ ꯑꯃ ꯂꯩꯀꯣ꯫ ꯔꯦꯝꯅꯣꯁ, RHAMNOSEꯅꯤꯀꯣ, ꯔꯦꯝꯅꯣꯁ꯫ ꯁꯤꯁꯨ ꯑꯅꯗꯔ ꯀꯥꯔꯕꯣꯍꯥꯏꯗ꯭ꯔꯦꯠꯁꯅꯦꯕ, ꯍꯦꯚꯤꯡ ꯃꯣꯂꯤꯀꯨꯂꯔ ꯐꯣꯔꯃꯨꯂꯥ, ꯃꯥꯒꯤ ꯐꯣꯔꯃꯨꯂꯥꯁꯤ C6H12O5ꯅꯦꯕ꯫ ꯁꯤ ꯀꯥꯔꯕꯣꯍꯥꯏꯗ꯭ꯔꯦꯠꯁꯅꯤꯀꯣ꯫ ꯑꯗꯨꯕꯨ ꯃꯁꯥꯃꯛꯁꯦ ꯀꯥꯔꯕꯣꯍꯥꯏꯗ꯭ꯔꯦꯠꯁ ꯑꯣꯏꯔꯒꯁꯨ ꯅꯪ ꯉꯁꯥꯏꯒꯤ ꯁꯤꯒꯤ ꯐꯣꯔꯃꯨꯂꯥꯁꯤꯗ ꯁꯥꯗꯣꯛꯄ ꯌꯥꯔꯔꯣꯏꯕ꯫ ꯁꯄꯣꯁ ꯅꯪꯅ ꯁꯤꯗ C6H2O ꯍꯥꯏꯔꯒ ꯁꯥꯗꯣꯛꯀꯦ ꯈꯜꯂꯨꯔꯁꯨ, ꯅꯪ ꯁꯤꯗ 12ꯅꯤ, ꯑꯗꯨꯅ 12 ꯂꯩꯍꯟꯒꯦ ꯇꯥꯔ ꯁꯤꯗ ꯀꯌꯥ ꯂꯥꯛꯑꯦ? 6 ꯍꯥꯞꯄ ꯃꯇꯝꯗ ꯑꯣꯛꯁꯤꯖꯦꯟ ꯑꯃ ꯍꯦꯟꯖꯤꯟꯈ꯭ꯔꯦꯕ꯫ ꯈꯪꯉꯦꯀꯣ? ꯑꯗꯨꯅ ꯁꯤꯒꯤ ꯀꯥꯔꯕꯣꯍꯥꯏꯗ꯭ꯔꯦꯠꯁꯀꯤ ꯗꯤꯐꯤꯅꯤꯁꯟꯁꯦ, ꯁꯤꯒꯤ ꯐꯣꯔꯃꯨꯂꯥ ꯂꯩꯅꯤ ꯍꯥꯏꯕꯁꯦ, ꯁꯤꯗꯁꯨ ꯑꯦꯝꯅꯣꯁ ꯍꯥꯏꯁꯤꯁꯨ ꯃꯁꯥꯃꯛꯁꯤ ꯀꯥꯔꯕꯣꯍꯥꯏꯗ꯭ꯔꯦꯠꯁ ꯑꯣꯏꯔꯒꯁꯨ ꯗꯤꯐꯤꯅꯤꯁꯟꯗ ꯁꯦꯇꯤꯁꯐꯥꯏ ꯑꯣꯏꯗ꯭ꯔꯃꯤꯅ ꯃꯣꯏꯅ ꯍꯥꯟꯅ ꯄꯤꯔꯝꯕ "They are defined as hydrates of carbon" ꯍꯥꯏꯁꯦ ꯃꯇꯝ ꯆꯨꯞꯄꯗ ꯆꯨꯝꯗ꯭ꯔꯦꯕ꯫ ꯆꯨꯝꯗꯕ ꯃꯔꯝꯅ ꯁꯤꯁꯤ ꯃꯣꯗꯤꯐꯥꯏ ꯇꯧꯕ ꯍꯧꯔꯦ꯫ ꯌꯥꯏꯀꯣ? ꯃꯣꯗꯤꯐꯥꯏ ꯇꯧꯔ ꯃꯇꯨꯡꯗ ꯃꯣꯗꯔꯟ ꯗꯤꯐꯤꯅꯤꯁꯟꯒꯤ ꯃꯇꯨꯡ ꯏꯟꯅ ꯀꯃꯥꯏꯅ ꯗꯤꯐꯤꯅꯤꯁꯟ ꯄꯤꯒꯦ ꯍꯥꯏꯕꯗꯨꯅꯤꯀꯣ ꯍꯧꯖꯤꯛ ꯂꯥꯛꯇꯣꯏꯁꯦ꯫ ꯑꯗꯨꯅ ꯃꯣꯗꯔꯟ ꯗꯤꯐꯤꯅꯤꯁꯟꯒꯤ ꯃꯇꯨꯡ ꯏꯟꯅ ꯀꯥꯔꯕꯣꯍꯥꯏꯗ꯭ꯔꯦꯠꯁꯀꯤ ꯗꯤꯐꯤꯅꯤꯁꯟꯗꯣ ꯁꯤꯗ ꯏꯔꯒꯦ꯫ ꯗꯤꯐꯤꯅꯤꯁꯟ ꯀꯣ ꯀꯥꯔꯕꯣꯍꯥꯏꯗ꯭ꯔꯦꯠꯁꯀꯤ꯫ So, it is defined as polyhydroxy aldehyde or ketone or compound which produce such unit on hydrolysis. ꯑꯩ ꯗꯤꯐꯤꯅꯤꯁꯟ ꯍꯥꯟꯅ ꯏꯒꯦꯀꯣ, ꯑꯗꯨꯒ ꯗꯤꯐꯥꯏꯟ ꯇꯧꯔꯛꯀꯦ꯫ ꯁꯣ, ꯃꯣꯗꯔꯟ ꯗꯤꯐꯤꯅꯤꯁꯟꯒꯤ ꯃꯇꯨꯡ ꯏꯟꯅ ꯀꯥꯔꯕꯣꯍꯥꯏꯗ꯭ꯔꯦꯠꯁꯦ ꯀꯃꯥꯏꯅ ꯗꯤꯐꯥꯏꯟ ꯇꯧꯔꯛꯀꯦ ꯍꯥꯏꯕ ꯃꯇꯝꯗ, polyhydroxy aldehyde or ketone or compound which produce such unit on hydrolysis ꯍꯥꯏꯕ꯫ ꯁꯤꯒꯤ ꯗꯤꯐꯤꯅꯤꯁꯟꯁꯤ ꯃꯔꯨ ꯑꯣꯏꯀꯣ꯫ ꯄꯣꯂꯤ ꯍꯥꯏꯗ꯭ꯔꯣꯛꯁꯤ, ꯄꯣꯂꯤ ꯃꯤꯟꯁ ꯀꯔꯤ ꯍꯥꯏ? ꯑꯩꯈꯣꯏꯅ ꯄꯣꯂꯤ ꯃꯤꯟꯁ ꯃꯦꯅꯤ ꯍꯥꯏꯕꯅꯤ꯫ ꯍꯥꯏꯗ꯭ꯔꯣꯛꯁꯤ ꯍꯥꯏꯔꯒꯗꯤ ꯑꯩꯈꯣꯏꯅ ꯀꯔꯝꯕ ꯀꯥꯡꯕꯨꯕꯨ ꯈꯪꯅꯩ? ꯍꯥꯏꯗ꯭ꯔꯣꯛꯁꯤ ꯍꯥꯏꯔꯒꯗꯤ OH ꯀꯥꯡꯕꯨꯁꯤꯕꯨ ꯑꯩꯈꯣꯏꯅ ꯀꯔꯤ ꯍꯥꯏꯅ ꯈꯪꯅꯩ? ꯍꯥꯏꯗ꯭ꯔꯣꯛꯁꯤ ꯍꯥꯏꯅ ꯈꯪꯅꯩꯕ꯫ ꯄꯣꯂꯤ ꯍꯥꯏꯗ꯭ꯔꯣꯛꯁꯤ ꯃꯤꯟꯁ OH ꯀꯥꯡꯕꯨꯁꯤ ꯃꯌꯥꯝ ꯑꯃ ꯍꯥꯏꯕꯀꯣ꯫ ꯄꯣꯂꯤ ꯍꯥꯏꯗ꯭ꯔꯣꯛꯁꯤ ꯑꯦꯜꯗꯤꯍꯥꯏꯗ ꯅꯠꯇ꯭ꯔꯒ ꯀꯤꯇꯣꯟ ꯍꯥꯏꯕꯀꯣ꯫ ꯑꯦꯜꯗꯤꯍꯥꯏꯗ ꯅꯠꯇ꯭ꯔꯒꯅ ꯀꯤꯇꯣꯟꯗꯨꯗ ꯁꯤꯒꯨꯝꯕ OH ꯃꯌꯥꯝ ꯑꯃ ꯌꯥꯎꯕ ꯒ꯭ꯔꯨꯞ ꯍꯥꯏꯕꯅꯤ꯫ ꯌꯥꯔꯦꯀꯣ? Which produce such unit ꯍꯥꯏꯔꯒꯗꯤ ꯍꯧꯖꯤꯛꯀꯤ ꯑꯦꯜꯗꯤꯍꯥꯏꯗ ꯅꯠꯇ꯭ꯔꯒꯅ ꯄꯣꯂꯤꯍꯥꯏꯗ꯭ꯔꯣꯛꯁꯤ ꯑꯦꯜꯗꯤꯍꯥꯏꯗ ꯅꯠꯇ꯭ꯔꯒꯅ ꯀꯤꯇꯣꯟꯁꯦ ꯍꯥꯏꯗ꯭ꯔꯣꯂꯥꯏꯁꯤꯁ ꯇꯧꯔ ꯃꯇꯨꯡꯗꯁꯨ ꯁꯨꯃꯥꯏꯅ OH ꯌꯥꯎꯕ ꯄꯣꯠ ꯑꯃ ꯄꯤꯕ ꯑꯗꯨꯒꯨꯝꯕ ꯄꯣꯂꯤꯍꯥꯏꯗ꯭ꯔꯣꯛꯁꯤ ꯅꯠꯇ꯭ꯔꯒꯅ ꯄꯣꯂꯤꯍꯥꯏꯗ꯭ꯔꯣꯛꯁꯤ ꯑꯦꯜꯗꯤꯍꯥꯏꯗ ꯅꯠꯇ꯭ꯔꯒ ꯀꯤꯇꯣꯟ ꯅꯠꯇ꯭ꯔꯒ ꯑꯣꯔ ꯀꯝꯄꯥꯎꯟꯗꯨꯕꯨ ꯀꯩ ꯀꯧꯍꯅꯤ? ꯑꯩꯈꯣꯏꯅ ꯀꯥꯔꯕꯣꯍꯥꯏꯗ꯭ꯔꯦꯠꯁ ꯍꯥꯏꯅ ꯗꯤꯐꯥꯏꯟ ꯇꯧꯋꯦꯕꯀꯣ꯫ ꯑꯩ ꯑꯃꯨꯛꯀꯁꯨ ꯍꯥꯏꯔꯛꯀꯦ, ꯄꯣꯂꯤꯍꯥꯏꯗ꯭ꯔꯣꯛꯁꯤ ꯑꯦꯜꯗꯤꯍꯥꯏꯗ ꯃꯤꯟꯁ ꯑꯦꯜꯗꯤꯍꯥꯏꯗ ꯒ꯭ꯔꯨꯞꯇꯨꯗ ꯄꯣꯂꯤ ꯃꯤꯟꯁ ꯀꯔꯤ ꯍꯥꯏ? ꯃꯌꯥꯝ ꯀꯣ꯫ ꯍꯥꯏꯗ꯭ꯔꯣꯛꯁꯤ ꯍꯥꯏꯔꯒꯗꯤ OH ꯒ꯭ꯔꯨꯞꯄꯨ ꯍꯥꯏꯗ꯭ꯔꯣꯛꯁꯤ ꯍꯥꯏꯅ ꯈꯪꯅꯩ꯫ ꯄꯣꯂꯤꯍꯥꯏꯗ꯭ꯔꯣꯛꯁꯤ ꯑꯦꯜꯗꯤꯍꯥꯏꯗ ꯅꯠꯇ꯭ꯔꯒ ꯀꯤꯇꯣꯟ ꯍꯥꯏꯔꯒꯗꯤ ꯑꯦꯜꯗꯤꯍꯥꯏꯗꯇꯨꯗ OH ꯒ꯭ꯔꯨꯞ ꯃꯌꯥꯝ ꯑꯃ ꯌꯥꯎꯕ, ꯑꯣꯔ ꯅꯠꯇ꯭ꯔꯒꯅ ꯀꯤꯇꯣꯟꯗꯨꯗ OH ꯒ꯭ꯔꯨꯞ ꯃꯌꯥꯝ ꯑꯃ ꯌꯥꯎꯕ꯫ ꯍꯥꯏꯔꯤꯕ ꯄꯣꯠꯁꯦ ꯑꯦꯜꯗꯤꯍꯥꯏꯗ ꯅꯠꯇ꯭ꯔꯒ ꯀꯤꯇꯣꯟꯁꯦ ꯍꯥꯏꯗ꯭ꯔꯣꯂꯥꯏꯁꯤꯁ ꯇꯧꯕ ꯃꯇꯝꯗꯁꯨ OH ꯌꯥꯎꯕ ꯀꯝꯄꯥꯎꯟ ꯐꯣꯔꯝ ꯇꯧꯔꯒꯗꯤ ꯑꯗꯨꯕꯨ ꯑꯩꯈꯣꯏꯅ ꯀꯔꯤ ꯍꯥꯏꯅ ꯈꯪꯅꯩ? ꯀꯥꯔꯕꯣꯍꯥꯏꯗ꯭ꯔꯦꯠꯁ ꯍꯥꯏꯅ ꯈꯪꯅꯩꯕ꯫ ꯌꯥꯔꯦꯀꯣ? ꯑꯗꯨꯒ ꯀꯥꯔꯕꯣꯍꯥꯏꯗ꯭ꯔꯦꯠꯁꯇꯤ ꯈꯔꯗꯤ ꯊꯨꯝꯒꯅꯤꯀꯣ꯫ ꯑꯊꯨꯝꯕ ꯀꯥꯡꯕꯨꯗꯨꯕꯨ ꯑꯩꯈꯣꯏꯅ ꯀꯔꯤ ꯀꯧꯅꯤ? ꯁꯨꯒꯔ ꯀꯧꯅꯦꯕ꯫ ꯑꯩ ꯁꯤꯗ ꯏꯔꯛꯀꯦꯀꯣ꯫ Some carbohydrates are sweet in nature and they are known as sugar. ꯑꯊꯨꯝꯕ ꯀꯥꯔꯕꯣꯍꯥꯏꯗ꯭ꯔꯦꯠꯁꯇꯨꯕꯨ ꯀꯔꯤ ꯍꯥꯏꯔ ꯈꯪꯅꯔꯦ? ꯁꯨꯒꯔ ꯍꯥꯏꯔ ꯈꯪꯅꯔꯦ꯫ ꯌꯥꯔꯦꯀꯣ? ꯅꯦꯛꯁꯇ, ꯐꯥꯔꯁꯇ, ꯕꯦꯁꯤꯛ ꯀꯥꯔꯕꯣꯍꯥꯏꯗ꯭ꯔꯦꯠꯁ꯫ ꯕꯦꯁꯤꯛ ꯀꯥꯔꯕꯣꯍꯥꯏꯗ꯭ꯔꯦꯠꯁ ꯍꯥꯏꯔꯒꯗꯤ ꯑꯩꯈꯣꯏꯅ ꯒ꯭ꯂꯨꯀꯣꯁꯄꯨꯅꯤꯀꯣ꯫ ꯒ꯭ꯂꯨꯀꯣꯁꯀꯤ ꯁ꯭ꯇ꯭ꯔꯛꯆꯔ, ꯁ꯭ꯇ꯭ꯔꯦꯠ ꯆꯦꯟ ꯁ꯭ꯇ꯭ꯔꯛꯆꯔ ꯌꯦꯡꯗꯣꯏꯅꯦ꯫ ꯑꯗꯨꯅ ꯐꯥꯔꯁꯇ ꯑꯩꯈꯣꯏꯅ ꯅꯩꯅꯗꯣꯏꯁꯦ D-ꯒ꯭ꯂꯨꯀꯣꯁ ꯍꯥꯏꯔ ꯏꯔꯣ꯫ ꯅꯦꯛꯁ ꯇꯣꯄꯤꯛꯅꯤꯀꯣ, D-ꯒ꯭ꯂꯨꯀꯣꯁ꯫ D-ꯒ꯭ꯂꯨꯀꯣꯁ꯫ ꯁꯤꯁꯤ ꯀꯩꯅꯣꯅꯦꯕ, ꯕꯦꯁꯤꯛ ꯀꯥꯔꯕꯣꯍꯥꯏꯗ꯭ꯔꯦꯠꯁꯅꯦꯕ꯫ ꯌꯥꯔꯦꯀꯣ? ꯁꯤꯗ ꯑꯩꯈꯣꯏꯅ ꯃꯔꯨ ꯑꯣꯏꯁꯦ, ꯁꯥꯇ꯭ꯔꯁꯤꯡꯅ ꯌꯥꯝ ꯀꯟꯐ꯭ꯌꯨꯁ ꯆꯠꯂꯤꯁꯦ, ꯅꯤꯡꯁꯤꯡꯉꯨꯀꯣ꯫ ꯒ꯭ꯂꯨꯀꯣꯁꯀ ꯐ꯭ꯔꯛꯇꯣꯁꯀ ꯃꯈꯣꯏ ꯑꯅꯤꯃꯛ ꯃꯣꯂꯤꯀꯨꯂꯔ ꯐꯣꯔꯃꯨꯂꯥ ꯆꯞ ꯃꯥꯟꯅꯩ꯫ ꯃꯣꯂꯤꯀꯨꯂꯔ ꯐꯣꯔꯃꯨꯂꯥꯗꯨꯗꯤ C6H12O6꯫ ꯒ꯭ꯂꯨꯀꯣꯁꯁꯨ ꯐ꯭ꯔꯛꯇꯣꯁꯁꯨ ꯃꯣꯂꯤꯀꯨꯂꯔ ꯐꯣꯔꯃꯨꯂꯥ ꯆꯞ ꯃꯥꯟꯅꯩ꯫ ꯈꯦꯠꯅꯕ ꯍꯥꯏꯕꯨ ꯒ꯭ꯂꯨꯀꯣꯁꯇꯅ ꯑꯦꯜꯗꯤꯍꯥꯏꯗ ꯒ꯭ꯔꯨꯞ ꯄ꯭ꯔꯖꯦꯟ ꯑꯣꯏ, ꯑꯗꯨꯒ ꯐ꯭ꯔꯛꯇꯣꯁꯇꯅ ꯀꯤꯇꯣꯅꯤꯛ ꯒ꯭ꯔꯨꯞ ꯄ꯭ꯔꯖꯦꯟ ꯑꯣꯏꯒꯗꯕ꯫ ꯌꯦꯡꯁꯤꯀꯣ꯫ ꯁꯣ, ꯒ꯭ꯂꯨꯀꯣꯁꯀꯤ ꯁ꯭ꯇ꯭ꯔꯛꯆꯔ ꯍꯥꯟꯅ ꯑꯩ ꯌꯦꯛꯂꯛꯀꯦ꯫ ꯌꯦꯛꯂꯛꯄꯁꯤꯗ ꯁꯤꯒꯤ ꯁ꯭ꯇ꯭ꯔꯛꯆꯔ ꯌꯦꯛꯄ ꯍꯩꯕ ꯌꯥꯝꯅ ꯗꯔꯀꯥꯔ ꯑꯣꯏ꯫ ꯑꯗꯨꯅ ꯍꯥꯏꯔꯤꯉꯩꯗꯀꯣ ꯍꯩꯍꯧꯅꯕ ꯇꯧꯕꯤꯌꯨꯀꯣ ꯃꯌꯥꯝꯅ꯫ ꯁꯥꯇ꯭ꯔꯁꯤꯡꯅ ꯀꯝꯄꯜꯁꯔꯤ ꯍꯩꯅꯕ ꯇꯧꯒꯗꯕ꯫ ꯑꯩ ꯌꯦꯛꯂꯛꯀꯦ꯫ ꯒ꯭ꯂꯨꯀꯣꯁ ꯃꯤꯟꯁ ꯀꯅꯥꯅꯣ? ꯑꯩꯈꯣꯏꯅ C6H12O6ꯅꯤ꯫ ꯀꯥꯔꯕꯣꯟ ꯇꯔꯨꯛ, ꯍꯥꯏꯗ꯭ꯔꯣꯖꯦꯟ 12, ꯑꯣꯛꯁꯤꯖꯦꯟ ꯇꯔꯨꯛ꯫ ꯑꯗꯨꯅ ꯀꯥꯔꯕꯣꯟ ꯆꯦꯟꯁꯦ ꯐꯥꯔꯁꯇ ꯑꯦꯜꯗꯤꯍꯥꯏꯗ ꯒ꯭ꯔꯨꯞ ꯌꯥꯎ, CHO꯫ ꯁꯤꯅ ꯀꯥꯔꯕꯣꯟ ꯅꯝꯕꯔ 1ꯅꯤ꯫ Then ꯅꯪ ꯀꯥꯔꯕꯣꯟ ꯃꯔꯛꯀꯤ ꯀꯥꯔꯕꯣꯟ ꯃꯈꯩꯁꯦ ꯑꯩꯈꯣꯏꯅ ꯕꯣꯟ ꯂꯥꯏꯟ ꯅꯣꯇꯦꯁꯟꯅ ꯗꯤꯅꯣꯠ ꯇꯧꯕꯀꯣ꯫ Then ꯁꯤꯗ ꯀꯥꯔꯕꯣꯟ ꯑꯃ ꯂꯩꯗꯣꯏꯅꯤꯀꯣ꯫ Then ꯁꯤꯗꯁꯨ ꯀꯥꯔꯕꯣꯟ ꯑꯃ ꯂꯩꯔꯅꯤ, ꯁꯤꯗꯁꯨ ꯀꯥꯔꯕꯣꯟ ꯑꯃ ꯂꯩꯔꯅꯤ꯫ ꯍꯧꯖꯤꯛ ꯐꯥꯎꯕ ꯄꯨꯟꯅ ꯀꯥꯔꯕꯣꯟ ꯀꯌꯥ ꯂꯩꯔꯦ? 1, 2, 3, 4꯫ Then ꯁꯤꯒ ꯀꯥꯔꯕꯣꯟ ꯅꯝꯕꯔ 5 ꯀꯣ꯫ Then ꯁꯤꯒꯤ ꯂꯥꯁꯀꯤ ꯀꯥꯔꯕꯣꯟꯁꯤꯅ CH2 OH꯫ ꯌꯥꯔꯦꯀꯣ? ꯁꯤꯗꯒꯤ ꯒ꯭ꯂꯨꯀꯣꯁ ꯁ꯭ꯇ꯭ꯔꯛꯆꯔ ꯌꯦꯛꯂꯛꯇꯣꯏꯅꯤ꯫ ꯁꯤꯗ OHꯀ Hꯀ ꯍꯥꯞꯇꯣꯏꯅꯤ꯫ ꯁꯤꯗ ꯍꯥꯞꯄꯒꯤ ꯃꯑꯣꯡꯁꯦ ꯃꯨꯟꯅ ꯈꯜꯂꯧꯀꯣ꯫ ꯃꯨꯟꯅ ꯌꯦꯡꯉꯣ, ꯋꯥꯟꯁ ꯍꯩꯈ꯭ꯔꯕ ꯏꯂꯥꯏ ꯂꯥꯏꯕ ꯄꯣꯠꯅꯤ꯫ ꯑꯗꯨ ꯅꯠꯇ꯭ꯔꯒꯗꯤ ꯌꯥꯝꯅ ꯂꯨꯅ ꯊꯣꯛꯀꯅꯤꯀꯣ꯫ ꯁꯣ, ꯁꯤꯗ ꯇ꯭ꯔꯤꯛ ꯑꯅꯤ ꯂꯩꯀꯣ꯫ ꯇ꯭ꯔꯤꯛ ꯑꯅꯤꯁꯦ ꯅꯁꯥꯅ ꯅꯨꯡꯉꯥꯏꯒꯗꯕ ꯇ꯭ꯔꯤꯛ ꯌꯦꯡꯖꯧꯀꯣ꯫ ꯑꯩ ꯐꯥꯔꯁ ꯇ꯭ꯔꯤꯛ, ꯑꯃ ꯍꯥꯏꯔꯛꯀꯦ꯫ ꯐꯥꯔꯁ ꯇ꯭ꯔꯤꯛꯁꯤꯅ ꯀꯃꯥꯏꯅ ꯇꯧꯅꯤ ꯍꯥꯏꯕ ꯃꯇꯝꯗ, ꯅꯪ ꯀꯥꯔꯕꯣꯟ ꯅꯝꯕꯔ, ꯁꯤ ꯀꯥꯔꯕꯣꯟ ꯀꯌꯥꯅꯣ? ꯁꯤ 1ꯅꯤꯀꯣ꯫ ꯁꯤ ꯀꯥꯔꯕꯣꯟ ꯅꯝꯕꯔ, ꯁꯤ 1, ꯁꯤ ꯀꯥꯔꯕꯣꯟ ꯅꯝꯕꯔ 2, ꯁꯤ ꯀꯥꯔꯕꯣꯟ ꯅꯝꯕꯔ 3, ꯁꯤ ꯀꯥꯔꯕꯣꯟ ꯅꯝꯕꯔ 4, ꯁꯤ ꯀꯥꯔꯕꯣꯟ ꯅꯝꯕꯔ 5, ꯁꯤ ꯀꯥꯔꯕꯣꯟ ꯅꯝꯕꯔ 6꯫ ꯀꯥꯔꯕꯣꯟ ꯅꯝꯕꯔ 5ꯁꯦ ꯁꯤꯗ OHꯁꯦ ꯔꯥꯏꯠ ꯁꯥꯏꯗꯇ ꯍꯥꯞꯄꯤꯌꯣ꯫ ꯌꯥꯅꯤꯡꯉꯤꯀꯣ? ꯒ꯭ꯂꯨꯀꯣꯁꯀꯤ ꯁ꯭ꯇ꯭ꯔꯛꯆꯔ ꯌꯦꯛꯄꯁꯦ ꯍꯥꯟꯅ CHO ꯌꯦꯛꯎꯔꯣ, ꯑꯗꯨꯒ ꯀꯥꯔꯕꯣꯟ ꯃꯔꯛꯇ ꯃꯔꯤ ꯊꯝꯃꯣ, ꯑꯗꯨꯒ ꯁꯤꯒꯤ ꯂꯥꯁꯀꯤ ꯀꯥꯔꯕꯣꯟꯁꯤꯒ ꯄꯨꯟꯅ ꯀꯥꯔꯕꯣꯟ ꯇꯔꯨꯛ ꯁꯨꯔꯅꯤ꯫ ꯑꯗꯨꯒ ꯀꯥꯔꯕꯣꯟ ꯅꯝꯕꯔ 5ꯁꯤꯗ OHꯁꯦ ꯔꯥꯏꯠ ꯁꯥꯏꯗꯇ ꯍꯥꯞꯄꯤꯌꯣ꯫ ꯑꯗꯨꯒ ꯑꯃꯨꯛ ꯀꯥꯔꯕꯣꯟ ꯅꯝꯕꯔ 2ꯁꯤꯗ, ꯁꯤꯗꯁꯨ OHꯁꯦ ꯔꯥꯏꯠ ꯁꯥꯏꯗꯇ ꯍꯥꯞꯄꯤꯌꯣ꯫ ꯌꯥꯔꯦꯀꯣ? Then ꯅꯪ ꯁꯤ ꯀꯥꯔꯕꯣꯟ ꯅꯝꯕꯔ 2ꯁꯤꯗ OHꯁꯤ ꯔꯥꯏꯠ ꯁꯥꯏꯗꯇ ꯍꯥꯞꯄ ꯃꯇꯨꯡꯗ OHꯁꯤ ꯑꯣꯜꯇꯔꯅꯦꯠ ꯆꯠꯂꯣ꯫ ꯑꯣꯜꯇꯔꯅꯦꯠ ꯆꯠꯂꯣ ꯃꯤꯟꯁ ꯁꯤꯁꯤ OHꯁꯤ ꯍꯧꯖꯤꯛ ꯀꯥꯏ ꯂꯩ? ꯔꯥꯏꯠ ꯁꯥꯏꯗꯇ ꯂꯩꯔꯒꯗꯤ ꯅꯦꯛꯁꯀꯤ ꯀꯥꯔꯕꯣꯟꯗꯗꯤ OHꯁꯤ ꯂꯦꯐ ꯁꯥꯏꯗꯇ ꯊꯝꯕꯤꯔꯣ꯫ ꯑꯗꯨꯒ ꯅꯦꯛꯁ ꯀꯥꯔꯕꯣꯟꯗ ꯍꯧꯖꯤꯛ OHꯁꯤ ꯂꯦꯐ ꯁꯥꯏꯗꯇ ꯂꯩꯔꯕꯅꯤꯅ ꯅꯦꯛꯁ ꯀꯥꯔꯕꯣꯟꯗ ꯔꯥꯏꯠ ꯁꯥꯏꯗꯇ ꯊꯝꯕꯤꯔꯛꯑꯣ꯫ ꯁꯨꯃꯥꯏꯅ꯫ ꯌꯥꯔꯦꯀꯣ? ꯑꯗꯨꯒ ꯂꯦꯝꯍꯧꯕ ꯃꯄꯥ ꯃꯄꯥꯁꯤꯗ ꯍꯥꯏꯗ꯭ꯔꯣꯖꯦꯟ ꯍꯥꯞꯄꯤꯌꯣ꯫ Hydrogen, hydrogen, hydrogen. ꯑꯩ ꯍꯧꯖꯤꯛ ꯍꯥꯏꯈꯤꯕꯗꯣ ꯑꯃꯨꯛꯀ ꯍꯥꯏꯔꯛꯀꯦꯀꯣ꯫ ꯐꯥꯔꯁꯇ ꯅꯪ ꯑꯦꯜꯗꯤꯍꯥꯏꯗ ꯌꯥꯎꯕꯅꯤꯅ ꯑꯦꯜꯗꯤꯍꯥꯏꯗꯀꯤ CHOꯗꯨꯅ ꯀꯥꯔꯕꯣꯟ ꯅꯝꯕꯔ 1 ꯑꯣꯏꯍꯜꯂꯣ꯫ Then carbon number 2ꯁꯤꯅ ꯕꯣꯟ ꯂꯥꯏꯟ ꯅꯣꯇꯦꯁꯟꯒꯤ ꯐꯣꯝꯗ ꯌꯦꯛꯑꯣ꯫ ꯑꯗꯨꯒ ꯂꯥꯁ ꯀꯥꯔꯕꯣꯟꯁꯤꯗ CH2OH ꯌꯦꯛꯄꯤꯌꯣ꯫ ꯑꯗꯨꯒ ꯀꯥꯔꯕꯣꯟ ꯅꯝꯕꯔ 5ꯁꯤꯗ OHꯁꯦ ꯔꯥꯏꯠ ꯁꯥꯏꯗꯇ ꯊꯝꯃꯣꯕꯀꯣ꯫ Then carbon number 2ꯗꯁꯨ OHꯁꯦ right ꯁꯥꯏꯗꯇ ꯊꯝꯃꯣ꯫ ꯑꯗꯨꯒ ꯀꯥꯔꯕꯣꯟ ꯅꯝꯕꯔ 2ꯗꯒꯤꯗꯤ OHꯁꯦ ꯔꯥꯏꯠ ꯁꯥꯏꯗꯇ ꯂꯩꯌꯦ ꯈꯪꯉꯒꯗꯤ ꯅꯪ OHꯁꯦ ꯑꯣꯜꯇꯔꯅꯦꯠ ꯆꯠꯄꯤꯌꯣ꯫ ꯑꯣꯜꯇꯔꯅꯦꯠ ꯆꯠꯄ ꯃꯤꯟꯁ ꯁꯤ ꯍꯧꯖꯤꯛ ꯔꯥꯏꯠ ꯁꯥꯏꯗꯇꯅꯤ, then next ꯀꯥꯔꯕꯣꯟꯗ OHꯁꯦ ꯂꯦꯐ ꯁꯥꯏꯗꯇ ꯂꯩꯍꯜꯂꯣ꯫ ꯅꯦꯛꯁ ꯀꯥꯔꯕꯣꯟꯗꯗꯤ OHꯁꯦ ꯔꯥꯏꯠ ꯁꯥꯏꯗꯇ ꯑꯃꯨꯛ ꯂꯥꯛꯑꯅꯦꯕ꯫ ꯁꯨꯃꯥꯏꯅ ꯑꯣꯏꯅ ꯆꯠꯄꯤꯌꯣꯕꯀꯣ꯫ ꯑꯗꯨꯅ ꯁꯤꯁꯤꯅ ꯀꯔꯤ ꯑꯣꯏꯔꯅꯤ? ꯒ꯭ꯂꯨꯀꯣꯁꯀꯤ ꯁ꯭ꯇ꯭ꯔꯛꯆꯔꯅꯤ꯫ ꯑꯩꯈꯣꯏꯅ ꯁꯤꯗ D, D ꯍꯥꯏꯅ ꯗꯤꯅꯣꯠ ꯇꯧꯔꯤꯁꯦ ꯃꯔꯨꯑꯣꯏꯅ ꯀꯔꯤꯒꯤꯅꯣ ꯍꯥꯏꯕ ꯃꯇꯝꯗ, ꯁꯤꯒꯤ D ꯍꯥꯏꯕꯒꯤ ꯃꯔꯝꯁꯤ ꯀꯥꯔꯕꯣꯟ ꯅꯝꯕꯔ 5, ꯁꯤꯒꯤ ꯀꯥꯔꯕꯣꯟ, ꯑꯩ ꯁ꯭ꯇꯥꯔ ꯃꯥꯔꯛ ꯄꯤꯒꯦꯀꯣ, ꯁꯤꯒꯤ ꯀꯥꯔꯕꯣꯟꯁꯤꯗ OHꯁꯤ ꯀꯗꯥꯏ ꯂꯩ? ꯔꯥꯏꯠ ꯁꯥꯏꯗꯇ ꯂꯩꯕ ꯃꯔꯝꯅ ꯁꯤꯒꯤ ꯒ꯭ꯂꯨꯀꯣꯁꯁꯤ ꯀꯔꯤ ꯍꯥꯏꯅꯣ? ꯑꯩꯈꯣꯏꯅ D glucose ꯍꯥꯏꯅꯦꯕ꯫ ꯈꯪꯉꯦꯀꯣ? OHꯁꯤ ꯀꯥꯔꯕꯣꯟ ꯅꯝꯕꯔ 5ꯇ ꯔꯥꯏꯠ ꯁꯥꯏꯗꯇ ꯂꯩꯕꯒꯤ D glucose ꯍꯥꯏꯔꯛꯄ꯫ ꯆꯞ ꯃꯥꯟꯅꯅ ꯅꯪ ꯁꯤꯒꯤ L glucose ꯌꯦꯛꯀꯦ ꯍꯥꯏꯔꯒꯗꯤ ꯌꯥꯝ ꯂꯥꯏꯔꯦꯀꯣ꯫ ꯀꯃꯥꯏꯅ ꯂꯥꯏꯅꯣ ꯍꯥꯏꯕ ꯃꯇꯝꯗ, ꯅꯪ ꯁꯤꯒꯤ ꯒ꯭ꯂꯨꯀꯣꯁꯁꯤꯒꯤ, ꯗꯤ ꯒ꯭ꯂꯨꯀꯣꯁꯁꯤꯒꯤ ꯃꯤꯔꯔ ꯏꯃꯦꯖ, ꯃꯌꯥꯏꯁꯤꯗ ꯃꯤꯡꯁꯦꯟ ꯑꯃ ꯂꯩꯔꯦ ꯈꯜꯂꯣ꯫ ꯁꯤꯒꯤ ꯃꯤꯔꯔ ꯏꯃꯦꯖꯇꯨꯕꯨ ꯀꯔꯤ ꯑꯣꯏꯅꯤ? ꯅꯪ L glucose ꯑꯣꯏꯒꯅꯦꯕ꯫ ꯈꯪꯉꯤꯀꯣ? ꯑꯩ ꯃꯤꯔꯔ ꯏꯃꯦꯖ ꯌꯦꯛꯑꯒꯦ ꯍꯧꯖꯤꯛ꯫ ꯁꯤꯗ CHO꯫ ꯁꯤꯗ CH2OH꯫ ꯁꯤꯒꯤ ꯃꯤꯔꯔ ꯏꯃꯦꯖ ꯑꯣꯏꯔꯗꯤ O ꯁꯤ ꯀꯥꯏꯗ ꯂꯥꯛꯑꯅꯤ? OH ꯁꯤ ꯂꯦꯐ ꯁꯥꯏꯗꯇ ꯂꯥꯛꯑꯅꯤ꯫ ꯁꯤꯗꯗꯤ, ꯁꯤꯗ H ꯂꯥꯛꯑꯅꯤ꯫ ꯁꯤꯗ ꯀꯅꯥ ꯂꯥꯛꯑꯅꯤ? OH ꯂꯥꯛꯑꯅꯤ꯫ ꯁꯤꯗ ꯀꯅꯥ ꯂꯥꯛꯑꯅꯤ? OH ꯂꯥꯛꯑꯅꯤ꯫ H, H꯫ ꯁꯤꯅ ꯀꯅꯥ ꯑꯣꯏꯔꯅꯤ? L glucose. L glucose ꯑꯣꯏꯅꯦꯕ꯫ ꯈꯪꯍꯧꯏꯀꯣ? ꯗꯤ ꯒ꯭ꯂꯨꯀꯣꯁꯀꯤ ꯃꯤꯔꯔ ꯏꯃꯦꯖꯇꯨꯕꯨ ꯀꯔꯤ? L glucose ꯇꯥꯅꯦꯕ꯫ ꯍꯧꯖꯤꯛ ꯁꯤꯒꯤ ꯒ꯭ꯂꯨꯀꯣꯁꯁꯦ, ꯁꯤꯒꯤ ꯑꯇꯣꯞꯄ ꯇ꯭ꯔꯤꯛ ꯀꯃꯥꯏꯅ ꯂꯥꯏꯅ ꯌꯦꯛꯀꯅꯤ ꯍꯥꯏꯗꯣ ꯑꯃꯒ ꯍꯥꯏꯔꯛꯀꯦꯀꯣ꯫ ꯐꯥꯔꯁꯇ ꯅꯪ ꯉꯁꯥꯏ ꯑꯗꯨꯃꯥꯏꯅ ꯆꯞ ꯃꯥꯟꯅꯅ ꯁꯤꯗ ꯑꯦꯜꯗꯤꯍꯥꯏꯗꯀꯤ CHO ꯌꯦꯛꯄꯤꯔꯣ꯫ Then carbon ꯃꯔꯛꯀꯤ ꯃꯔꯤꯗꯣ ꯁꯨꯃꯥꯏꯅ ꯍꯥꯞꯄꯣ, 1, 2, 3, 4꯫ ꯁꯤꯗ ꯂꯥꯁꯇ ꯀꯅꯥ ꯂꯥꯛꯑꯅꯤ? ꯑꯗꯨꯒ ꯀꯥꯔꯕꯣꯟ ꯅꯝꯕꯔ 3ꯗ OH ꯁꯦ ꯂꯦꯐ ꯁꯥꯏꯗꯇ ꯂꯩꯍꯜꯂꯣ꯫ ꯑꯇꯩ ꯃꯈꯩꯗꯅ OH ꯁꯦ ꯔꯥꯏꯠ ꯁꯥꯏꯗꯇ ꯄꯨꯂꯞ ꯊꯝꯕꯤꯌꯣ꯫ ꯀꯥꯔꯕꯣꯟ ꯅꯝꯕꯔ 3 ꯍꯥꯏꯔꯗꯤ ꯁꯤ 1, 2, 3, ꯀꯥꯔꯕꯣꯟ ꯅꯝꯕꯔ 3ꯗ OH ꯁꯦ ꯂꯦꯐ ꯁꯥꯏꯗꯇ ꯊꯝꯃꯣ꯫ ꯑꯇꯩ ꯃꯈꯩꯗꯅ OH ꯁꯦ ꯔꯥꯏꯠ ꯁꯥꯏꯗꯇ ꯑꯗꯨꯝ ꯊꯝꯕꯤꯔꯣ꯫ ꯁꯤꯗꯤ ꯅꯁꯥꯅ ꯌꯦꯡꯉꯨꯀꯣ, ꯀꯔꯝꯕꯅ ꯅꯨꯡꯉꯥꯏꯒꯅꯤ ꯍꯥꯏꯗꯣ꯫ ꯁꯨꯃꯥꯏꯅ ꯗꯤ ꯒ꯭ꯂꯨꯀꯣꯁꯀꯤ ꯁ꯭ꯇ꯭ꯔꯛꯆꯔ ꯌꯦꯛꯀꯗꯣꯏꯕ꯫ ꯑꯗꯨꯅ ꯗꯤ ꯒ꯭ꯂꯨꯀꯣꯁꯀꯤ ꯁ꯭ꯇ꯭ꯔꯛꯆꯔ ꯅꯠꯇ꯭ꯔꯒ ꯒ꯭ꯂꯨꯀꯣꯁꯀꯤ ꯁ꯭ꯇ꯭ꯔꯛꯆꯔꯁꯦ ꯌꯦꯛꯄ ꯀꯝꯄꯜꯁꯔꯤ ꯑꯣꯏꯅ ꯌꯦꯛꯄ ꯍꯩꯒꯗꯕ꯫ ꯌꯥꯔꯦꯀꯣ? ꯑꯗꯨꯅ ꯁꯤꯗꯗꯤ ꯑꯃꯨꯛ L ꯀꯧꯕꯒꯤ ꯃꯔꯝꯗꯤ ꯁꯤꯒꯤ ꯀꯥꯔꯕꯣꯟ ꯅꯝꯕꯔ 5ꯁꯤꯗ OH ꯁꯤ ꯀꯥꯏꯗ ꯂꯥꯛꯏ? ꯂꯦꯐ ꯁꯥꯏꯗꯇ ꯂꯩ꯫ ꯑꯗꯨꯃꯛꯅ L glucose ꯀꯧꯋꯦꯕ꯫ ꯈꯪꯒꯅꯤꯀꯣ? ꯁꯣ, ꯁꯤ ꯐꯥꯎꯕ ꯇꯧꯁꯤ, ꯕꯥꯏꯑꯣꯃꯣꯂꯤꯀꯨꯜꯁꯀꯤ ꯐꯥꯔꯁ ꯄꯥꯔꯠꯀꯤ ꯑꯣꯏꯅꯀꯣ꯫ ꯅꯦꯛꯁ ꯄꯥꯔꯠꯇ ꯁꯤ ꯒ꯭ꯂꯨꯀꯣꯁꯀꯤ ꯁꯣꯔꯁ, ꯁ꯭ꯇꯣꯔꯦꯖ ꯑꯃꯨꯛ ꯅꯩꯅꯁꯤꯀꯣ꯫ All right, thank you.